ꯍꯧꯖꯤꯛ ꯀꯜꯀꯇꯥ ꯆꯠꯄꯒꯤ ꯕꯁ ꯇꯣꯡꯒꯗꯕ ꯕꯁꯇꯨ ꯁꯤ ꯂꯩꯔꯦ꯫ ꯚꯣꯜꯚꯣꯅꯤ꯫ AC ꯕꯁꯅꯤ꯫ ꯁ꯭ꯂꯤꯄꯔ ꯀ꯭ꯂꯥꯁꯀꯤ꯫ ꯑꯩꯈꯣꯏꯒꯤ ꯐꯃꯨꯡꯗꯧꯅ ꯌꯥꯎꯕ ꯇꯨꯝꯃꯒ ꯆꯠꯀꯗꯣꯏꯅꯤ ꯁꯤ ꯕꯁꯁꯤꯗ꯫ ꯃꯊꯛ ꯃꯈꯥ ꯐꯃꯨꯡ ꯑꯅꯤ ꯌꯥꯎꯋꯦ, ꯃꯊꯛꯇꯁꯨ ꯃꯈꯥꯗꯁꯨ ꯐꯃꯨꯡ ꯑꯃꯃꯝ꯫ हाँ? टिकट? आपका अंदर मैंने डाल दिया। इधर? हाँ। ꯁꯤ ꯕꯁꯁꯤꯅꯤ ꯇꯣꯡꯗꯣꯏꯁꯦ꯫ ꯔꯨꯕꯤ꯫ ꯕꯁꯁꯤ ꯅꯩꯕꯅꯦꯍꯦ, ꯕꯁꯁꯤ ꯅꯩꯕꯅꯦꯍꯦ꯫ ꯀꯣꯜꯀꯇꯥ ꯊꯥꯔꯦ꯫ ꯔꯨꯕꯤ꯫ ꯁꯤ ꯕꯁꯅꯦꯕ ꯇꯣꯡꯗꯣꯏꯁꯦ꯫ ꯑꯗꯣ ꯀꯥꯕ ꯌꯥꯗ꯭ꯔꯕ ꯈꯪꯗꯦ, ꯊꯣꯡ ꯍꯥꯡꯗꯦ꯫ ꯁꯤꯅꯦ꯫ ꯕꯣꯜꯕꯣ ꯑꯩꯈꯣꯏꯒꯤ ꯇꯨꯝꯐꯝꯁꯤ ꯂꯩꯔꯦ ꯃꯈꯥꯗ꯫ ꯁꯤ ꯏꯕꯥꯅꯤꯒꯤ ꯇꯨꯝꯐꯝꯁꯤ ꯂꯩꯔꯦꯍꯦ꯫ এটা পিছে হাতে রাখো তো, তোমার ব্যাগে রেখে দিও। ꯁꯨꯃꯥꯏꯅ ꯐꯃꯨꯡꯅꯦꯕ ꯂꯩꯔꯤꯁꯦ꯫ ꯁꯤ ꯃꯌꯥꯝ ꯑꯥꯗ ꯂꯩꯔꯦ꯫ ꯁꯤꯁꯨ ꯂꯩꯔꯦ ꯃꯅꯤꯡꯗ꯫ ꯁꯤ ꯄꯨꯔꯥ ꯐꯃꯨꯡꯅꯤ ꯁꯤ ꯄꯤꯔꯤꯁꯦ꯫ ꯅꯨꯡꯉꯥꯏꯁꯦ ꯇꯨꯝꯕ ꯆꯠꯇꯣꯏꯅꯦ꯫ मैं अंदर में सोएंगे। ꯑꯁ, ꯕ꯭ꯂꯥꯡꯀꯦꯠꯀ ꯄꯤꯕꯅꯦ ꯇꯨ꯫ दिखाओ थोड़ा। ये कंबल है। ये कंबल, ब्लैंकेट, ब्लैंकेट दिया है। ꯁꯨꯞꯅꯅ ꯐꯩꯖꯨꯞ ꯂꯣꯏ ꯄꯤꯕꯅꯦ ꯁꯤꯒꯤ ꯕꯁꯁꯤꯗꯤ, ꯕꯁ ꯁ꯭ꯂꯤꯄꯔ ꯀ꯭ꯂꯥꯁ ꯍꯥꯏꯁꯤꯅꯤ꯫ This is the Sleeper class bus. ये स्लीप कर रहा है, देखो। ꯇꯨꯝꯊꯈ꯭ꯔꯦ, ꯁꯨꯃꯥꯏꯅ ꯇꯨꯝꯗꯣꯏꯅꯤ꯫ This is called Volvo. Volvo. Ruby, Ruby, Ruby Volvo. अच्छा है, ट्रेन का जैसा ही है। ꯇ꯭ꯔꯦꯟꯒ जैसा है꯫ ꯅꯨꯡꯉꯥꯏꯅ ꯇꯨꯝꯃ ꯆꯠꯂꯅꯤ꯫ Just like train. ꯐꯩꯖꯨꯞꯀ ꯁꯨꯞꯄꯒ ꯅꯨꯡꯉꯥꯏꯅ ꯇꯨꯝꯃꯅꯤ꯫ ꯅꯨꯡꯉꯥꯏꯅ ꯇꯨꯝꯃ ꯆꯠꯂꯗꯣꯏꯅꯤ꯫ ꯑꯌꯨꯛꯀꯤ ꯄꯨꯡ 4 ꯃꯤꯅꯤꯠ 15ꯃꯨꯛ ꯆꯠꯂꯦ꯫ ꯑꯗ ꯑꯩꯅ ꯚꯤꯗꯤꯑꯣ ꯅꯝꯃꯛꯏꯁꯦ꯫ ꯖꯔꯅꯤ, ꯅꯣꯡꯕꯨꯗꯤ ꯉꯥꯟꯁꯤꯜꯂꯦ, ꯑꯗꯣ ꯃꯝꯗꯤ ꯃꯝꯃꯤ꯫ ꯉꯔꯥꯡ ꯄꯨꯡ 7, ꯅꯨꯃꯤꯗꯥꯡꯒꯤ ꯄꯨꯡ 7ꯇꯒꯤ ꯁꯤꯂꯤꯒꯨꯔꯤꯗꯒꯤ ꯚꯣꯜꯚꯣ ꯁ꯭ꯂꯤꯄꯔ ꯀ꯭ꯂꯥꯁꯀꯤ ꯕꯁꯁꯦ ꯇꯣꯡꯉꯒ ꯖꯔꯅꯤ ꯂꯥꯛꯄꯅꯦ꯫ ꯀꯣꯜꯀꯇꯥ ꯌꯧꯁꯤꯜꯂꯛꯑꯦ꯫ ꯗꯥꯏꯔꯦꯛ ꯁꯤꯇꯤꯃꯛꯇꯤ ꯊꯨꯡꯗ꯭ꯔꯤ, ꯑꯗꯣ ꯄꯨꯡ 1 ꯈꯤꯇꯪ ꯍꯦꯟꯕꯒꯤ ꯆꯥꯡ ꯈꯔ ꯋꯥꯠꯂꯤ ꯌꯧꯒꯗꯧꯕ꯫ ꯍꯧꯖꯤꯛ ꯉꯔꯥꯡꯗꯒꯤ ꯊꯣꯔꯛꯄꯗꯨꯅ ꯑꯌꯨꯛ ꯄꯨꯡ 4ꯒ ꯃꯤꯅꯤꯠ 20ꯃꯨꯛ ꯆꯠꯂꯦ꯫ ꯑꯩꯅ ꯍꯧꯖꯤꯛ ꯚꯤꯗꯤꯑꯣ ꯅꯝꯖꯔꯤꯁꯤ ꯑꯩꯈꯣꯏ ꯆꯥ ꯅꯨꯡ ꯀꯩꯀꯩ ꯃꯄꯥꯟ ꯉꯥꯏꯍꯥꯛ ꯊꯣꯛꯄꯒꯤ ꯉꯥꯏꯍꯥꯛ ꯈꯥꯝꯃꯨꯔꯦ꯫ ꯑꯗꯨ ꯍꯧꯖꯤꯛ ꯑꯃꯨꯛ ꯊꯧꯕ ꯍꯧꯔꯦ꯫ ꯀꯣꯜꯀꯇꯥ ꯌꯧꯔꯦ꯫ ꯀꯣꯜꯀꯇꯥ ꯌꯧꯔꯦ꯫ ꯕꯁ ꯄꯥꯔꯀꯤꯡꯗꯒꯤ ꯑꯃꯨꯛ ꯍꯧꯔꯥ ꯁ꯭ꯇꯦꯁꯟ ꯂꯣꯝꯗ ꯑꯃꯨꯛ ꯕꯁ ꯑꯃꯃꯨꯛ, ꯂꯣꯀꯦꯜ ꯕꯁ ꯇꯣꯡꯉꯒ ꯆꯠꯂꯤ꯫ ꯂꯣꯀꯦꯜ ꯕꯁ ꯇꯣꯡꯉꯒ ꯍꯧꯔꯥ ꯇꯥꯟꯅ ꯆꯠꯂꯤ ꯍꯧꯖꯤꯛ꯫ ꯑꯩꯈꯣꯏ ꯉꯁꯥꯏ ꯉꯔꯥꯡ ꯁꯤꯂꯤꯒꯨꯔꯤ ꯇꯣꯡꯕ ꯕꯁꯇꯣ ꯑꯗꯨ ꯀꯣꯜꯀꯇꯥ ꯌꯧꯔꯦ꯫ ꯀꯣꯜꯀꯇꯥꯗ ꯉꯁꯥꯏ ꯀꯨꯝꯍꯧꯔꯦ꯫ ꯀꯨꯝꯍꯧꯔꯒ ꯍꯧꯖꯤꯛ ꯑꯃꯨꯛ ꯕꯁ ꯑꯃꯃꯨꯛ, ꯂꯣꯀꯦꯜ ꯕꯁ ꯑꯃꯨꯛ ꯇꯣꯡꯉ ꯂꯥꯛꯑꯦ꯫ ꯍꯧꯔꯥ ꯔꯦꯜꯋꯦ ꯁ꯭ꯇꯦꯁꯟꯗ ꯆꯠꯂꯤ꯫ ꯁꯣꯔꯣꯛ ꯊꯣꯡꯖꯥꯟꯗꯒꯤ ꯍꯧꯖꯤꯛ ꯕꯥꯔꯨꯏꯄꯥꯔꯥꯗꯨ ꯌꯧꯔꯦ꯫ ꯇ꯭ꯔꯦꯟꯗ ꯂꯥꯛꯄꯅꯤ꯫ ꯆꯇꯀꯥꯗꯅ ꯕꯥꯔꯨꯏꯄꯥꯔꯥ ꯌꯧꯔꯦ꯫ ꯑꯩꯈꯣꯏꯅ ꯂꯩꯒꯗꯕ ꯌꯨꯝꯗꯨꯕꯨꯗꯤ ꯌꯧꯗ꯭ꯔꯤ, ꯌꯨꯝꯗ ꯆꯠꯂꯤꯁꯦ ꯈꯣꯡꯅ ꯆꯠꯂꯤꯁꯦ ꯀꯟꯅ꯫ ꯁꯤ ꯕ꯭ꯂꯨ ꯂꯤꯠꯄ ꯄꯥꯁꯇꯔꯁꯦ ꯃꯥꯅ ꯑꯩꯈꯣꯏ ꯇ꯭ꯔꯦꯟ ꯁ꯭ꯇꯦꯁꯟꯗꯒꯤ ꯂꯧ ꯂꯥꯛꯏꯅꯦ꯫ ꯃꯥ ꯌꯥꯝ ꯅꯛꯑꯦ꯫ ꯁꯤ ꯕꯥꯔꯨꯏꯄꯥꯔꯥꯒꯤ ꯁ꯭ꯇꯦꯁꯟ ꯃꯆꯥ ꯑꯃ ꯂꯩ꯫ ꯁꯥꯏꯀꯜꯗ ꯑꯩꯒꯤ ꯇ꯭ꯔꯣꯂꯤꯁꯦ ꯁꯥꯏꯀꯜꯗ ꯀꯦꯔꯤꯌꯔ ꯆꯠꯄ ꯏꯟꯕꯤꯁꯦ꯫ ꯁꯤ ꯄꯥꯁꯇꯔ ꯃꯅꯣꯔꯟꯖꯟ꯫ ꯑꯩꯈꯣꯏ ꯈꯣꯡ ꯆꯠꯂꯤ꯫ ꯕꯥꯔꯨꯏꯄꯥꯔꯥ ꯀꯧꯋꯦ ꯃꯣꯏꯒꯤ ꯕꯁꯇꯤꯁꯦ꯫ ꯀꯣꯜꯀꯇꯥꯒꯤꯅꯤꯀꯣ꯫ ꯀꯣꯜꯀꯇꯥ ꯁꯤꯇꯤꯗꯒꯤ ꯀꯤꯂꯣꯃꯤꯇꯔ 27 ꯆꯠꯂꯦ꯫ 27 ꯆꯠꯂ ꯂꯩꯕ ꯃꯐꯝꯅꯤ꯫ ꯈꯣꯡ ꯆꯠꯂꯤ꯫ ꯃꯤꯅꯤꯁꯇ꯭ꯔꯤ ꯆꯠꯄ ꯍꯥꯏꯁꯦ ꯑꯋꯥꯕ ꯅꯨꯡꯉꯥꯏꯕ ꯂꯣꯏ ꯊꯦꯡꯅꯗꯣꯏꯅꯤ꯫ ꯅꯨꯡꯉꯥꯏꯕ ꯈꯛꯇꯗ ꯇꯧꯒꯦ ꯍꯥꯏꯕꯗꯨꯗꯤ ꯃꯤꯅꯤꯁꯇ꯭ꯔꯤ ꯅꯠꯇꯦ꯫ ꯑꯋꯥꯕꯁꯤꯡꯁꯦ ꯀꯅꯥꯅ ꯌꯦꯡꯁꯤꯟꯕꯤꯅꯤ? ꯑꯩꯈꯣꯏꯁꯦ ꯑꯔꯥꯞ ꯑꯔꯥꯞꯄ ꯃꯐꯝꯗ ꯆꯠꯂꯒꯅꯦ ꯃꯤꯅꯤꯁꯇ꯭ꯔꯤ ꯇꯧꯔꯤꯁꯦ꯫ ꯏꯁꯣꯔꯅ ꯊꯥꯕꯤꯕꯅꯤꯅ꯫ ꯏꯁꯣꯔ ꯌꯥꯎꯔ ꯆꯠꯂꯤ, ꯊꯋꯥꯏꯁꯦ ꯑꯃꯨꯛ ꯌꯥꯎꯔꯤ, ꯏꯁꯣꯔ ꯂꯣꯏꯅꯔꯤ꯫ ꯏꯁꯣꯔ ꯌꯥꯎꯔ ꯆꯠꯄꯅꯦ꯫ ꯆꯠꯂꯤ꯫ ꯃꯥꯏ ꯌꯨꯝ ꯌꯧꯗꯣꯔꯦ꯫ ꯈꯣꯡ ꯆꯠꯂꯤ꯫ ꯅꯨꯡꯁꯥ ꯃꯔꯛꯁꯦ ꯁꯥꯕꯗ ꯐꯖꯅ ꯁꯥꯔꯦ꯫ ꯍꯥꯏ ꯀꯥꯟꯗ ꯁꯥꯕ ꯆꯪꯉꯦ꯫ ꯈꯔꯗꯤ ꯆꯥꯎꯈꯠꯇꯕ ꯃꯐꯝꯗꯅꯤ꯫ ꯏꯁꯣꯔ ꯊꯧꯖꯥꯜꯅ ꯄꯨꯕꯤꯔꯦ, ꯏꯁꯣꯔ ꯊꯥꯒꯠꯂꯦ꯫ ꯆꯠꯀꯅꯤ꯫ ꯏꯁꯣꯔꯅ ꯆꯠꯂꯣ ꯍꯥꯏꯕ ꯃꯐꯝꯗ ꯆꯠꯀꯅꯤ꯫ ꯁꯤꯗ꯭ꯔꯤ ꯐꯥꯎ ꯆꯠꯂꯗꯕꯅꯤ꯫ ꯃꯥꯒꯤꯗꯃꯛꯇ ꯍꯤꯡꯉꯕꯅꯤ, ꯃꯥꯒꯤꯗꯃꯛꯇ ꯃꯄꯣꯛ ꯁꯟꯗꯣꯛꯄꯒꯤ ꯄꯨꯟꯁꯤꯁꯦ ꯁꯤꯖꯔꯒꯦ, ꯃꯄꯣꯛ ꯁꯟꯗꯣꯛ ꯁꯤꯖꯔꯒꯦꯅ ꯍꯤꯡꯖꯔꯕꯅꯤ꯫ ꯏꯁꯣꯔꯒꯤꯗꯃꯛ ꯀꯠꯊꯣꯛꯆꯔ ꯄꯨꯟꯁꯤꯅꯤ꯫ ꯏꯁꯣꯔꯒꯤꯗꯃꯛ ꯈꯛ ꯇꯧꯖꯒꯦ꯫ ꯑꯔꯥꯞꯄ ꯅꯛꯄ ꯍꯥꯏꯕ ꯂꯩꯇꯦ꯫ ꯏꯁꯣꯔꯅ ꯊꯥꯕ ꯊꯥꯕ ꯃꯐꯝꯗꯣ ꯑꯩ ꯑꯗꯨꯗ ꯆꯠꯀꯅꯤ꯫ Praise the Lord. Hallelujah.